ꯑꯁꯨꯝꯅ ꯃꯌꯥꯝꯅ ꯄꯨꯛꯅꯤꯡ ꯊꯧꯒꯠꯄꯒ ꯂꯣꯏꯅꯅ ꯃꯣꯏ ꯃꯌꯥꯝ ꯁꯨꯔꯨꯡ ꯑꯗꯨꯒꯤ ꯂꯩꯐꯝꯗ ꯀꯨ ꯑꯗꯨꯕꯨ ꯊꯤꯕ ꯃꯈꯣꯏ ꯃꯌꯥꯝ ꯂꯥꯛꯑꯝꯃꯤ꯫ ꯁꯨꯔꯨꯡ ꯑꯗꯣ ꯑꯁꯤꯗ ꯂꯩꯔꯦ, ꯑꯩꯈꯣꯏ ꯍꯦꯛꯇ ꯆꯪꯁꯤꯜꯂꯁꯤ꯫ ꯃꯣꯏ ꯃꯌꯥꯝ ꯁꯨꯔꯨꯡ ꯑꯗꯨꯒꯤ ꯃꯅꯨꯡꯗ ꯆꯪꯁꯤꯜꯂꯝꯃꯤ꯫ ꯃꯤꯔꯥꯁꯨ ꯁꯨꯔꯨꯡ ꯑꯗꯨꯒꯤ ꯃꯅꯨꯡꯗ ꯃꯈꯣꯏ ꯃꯌꯥꯝꯒꯤ ꯃꯇꯨꯡ ꯏꯟꯅꯗꯨꯅ ꯆꯪꯁꯤꯜꯂꯛꯑꯝꯃꯤ꯫ ꯑꯗꯨꯕꯨ ꯃꯍꯥꯛꯅ ꯁꯨꯔꯨꯡ ꯑꯗꯨꯒꯤ ꯃꯅꯨꯡꯗ ꯈꯣꯡ ꯍꯦꯛ ꯊꯥꯡꯖꯤꯟꯕꯒ ꯂꯩꯃꯥꯏ ꯑꯗꯨ ꯈꯪꯍꯧꯗꯅ ꯊꯛ ꯊꯛ ꯅꯤꯛꯑꯝꯃꯤ꯫ ꯀꯩꯗꯧꯔꯖꯥꯠꯅꯣ ꯂꯩꯃꯥꯏꯁꯤꯕꯨ ꯅꯤꯛꯂꯤꯁꯤꯕꯣ? ꯃꯐꯝ ꯑꯁꯤꯗ ꯃꯤ ꯆꯪꯗꯕ ꯌꯥꯝꯅ ꯀꯨꯏꯔꯝꯂꯅꯤ꯫ ꯏꯈꯪ ꯈꯪꯍꯧꯗꯅ ꯑꯩꯈꯣꯏ ꯃꯌꯥꯝꯅ ꯆꯪꯕꯁꯦ, ꯃꯁꯤꯗ ꯂꯩꯃꯥꯏꯁꯦ ꯅꯤꯛꯄ ꯑꯣꯏꯔꯝꯒꯅꯤ꯫ ꯑꯣ, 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 ꯐꯈ꯭ꯔꯦ, ꯐꯈ꯭ꯔꯦ, ꯅꯤꯛꯄ ꯐꯈ꯭ꯔꯦ꯫ ꯑꯁꯨꯝꯅ ꯃꯣꯏ ꯃꯌꯥꯝ ꯌꯥꯝꯅ ꯈꯟꯖꯤꯜꯂꯨꯕ ꯇꯧꯗꯅ ꯁꯨꯔꯨꯡ ꯑꯗꯨꯒꯤ ꯃꯅꯨꯡꯗ ꯁꯨꯝ ꯁꯨꯝ ꯆꯪꯁꯤꯜꯂꯛꯑꯝꯃꯤ꯫ ꯃꯗꯨꯗ ꯃꯈꯣꯏꯅ ꯌꯥꯝꯅ ꯍꯩꯅꯗꯕ ꯅꯥꯍꯦꯕꯒꯤ ꯃꯈꯣꯜ ꯑꯃꯁꯨ ꯃꯈꯣꯏꯅ ꯇꯥꯔꯝꯃꯤ꯫ ꯀꯔꯤꯅꯣ ꯇꯥꯔꯤꯕ ꯈꯣꯟꯖꯦꯜꯁꯤꯕꯣ? ꯌꯥꯝꯅꯁꯨ ꯈꯟꯖꯤꯜꯂꯨꯅꯨꯁꯦ, ꯇꯤꯟ ꯀꯥꯡꯅ ꯈꯣꯡꯕꯒꯤ ꯃꯈꯣꯜꯒ ꯑꯣꯏꯔꯝꯒꯅꯤ꯫ ꯁꯨꯔꯨꯡꯅꯦꯅ ꯇꯧꯔꯤꯁꯤꯕꯨ ꯀꯤꯕꯨ ꯀꯤꯅꯦ꯫ ꯁꯥ ꯉꯥꯒꯤ ꯁꯔꯨ ꯁꯔꯥꯡ ꯇꯥꯔ ꯇꯥꯔ ꯂꯩꯔꯦ꯫ ꯇꯤꯟ ꯀꯥꯡꯅ ꯃꯔꯣꯟ ꯑꯃ ꯂꯩꯔꯤꯕ꯫ ꯈꯨꯂꯥꯛꯄ, ꯁꯨꯔꯨꯡꯒꯤ ꯂꯝꯕꯤꯁꯦ ꯂꯣꯏꯔꯛꯑꯕ ꯃꯥꯜꯂꯦ꯫ ꯆꯪꯐꯝꯁꯨ ꯂꯩꯔꯛꯇ꯭ꯔꯦ꯫ ꯑꯗꯨꯒ ꯄꯨꯡꯃꯝꯁꯨ ꯃꯝꯁꯤꯜꯂꯛꯑꯦ ꯇꯧꯔꯤꯁꯦ꯫ ꯃꯈꯣꯏ ꯃꯌꯥꯝ ꯋꯥꯔꯤ ꯁꯥꯟꯅ ꯁꯥꯟꯅꯅ ꯀꯣꯏꯌꯦꯡ ꯌꯦꯡꯉꯛꯄꯗ ꯑꯍꯥꯟꯕ ꯑꯣꯏꯅ ꯃꯈꯣꯏꯅ ꯀꯨ ꯑꯃ ꯎꯔꯝꯃꯤ꯫ ꯀꯨ ꯑꯗꯨꯒꯤ ꯃꯅꯥꯛꯇ ꯆꯪꯁꯤꯟꯗꯨꯅ ꯌꯦꯡꯕ ꯃꯇꯝꯗꯗꯤ ꯀꯨ ꯃꯅꯨꯡ ꯑꯗꯨꯗ ꯀꯅꯥꯒꯨꯝꯕ ꯑꯃꯅ ꯊꯤꯜꯂꯛꯄꯒꯤ ꯃꯈꯣꯟ ꯇꯥꯔꯝꯃꯤ꯫ ꯃꯁꯤꯒꯤ ꯀꯨꯁꯤꯗꯤ ꯑꯣꯏꯔꯝꯗꯣꯏ ꯃꯥꯟꯗꯦ꯫ ꯀꯨꯁꯤꯒꯤ ꯃꯃꯥꯡꯁꯤꯗ ꯂꯥꯏꯁꯣꯟ ꯇꯤꯟꯁꯣꯟ ꯇꯧꯈꯤꯕꯁꯨ ꯃꯥꯜꯂꯤ꯫ ꯀꯔꯤ ꯀꯔꯤꯅꯣ ꯌꯥꯝꯅ ꯏꯔꯤ꯫ ꯐꯠꯇ꯭ꯔꯕ ꯊꯋꯥꯏꯒ ꯑꯣꯏꯔꯝꯒꯅꯤ꯫ ꯑꯩꯈꯣꯏ ꯃꯌꯥꯝ ꯈꯔꯒ ꯆꯪꯁꯤꯜꯂꯒ ꯑꯃꯨꯛꯇ ꯊꯤꯃꯤꯟꯅꯈꯤꯁꯤ꯫ ꯑꯁꯨꯝꯅ ꯊꯦꯡꯅꯔꯤꯕ ꯍꯦꯛ ꯎꯕꯗ ꯌꯥꯝꯅ ꯍꯩꯅꯗꯕ ꯃꯑꯣꯡ ꯃꯥꯜꯂꯤꯕ ꯀꯨ ꯑꯗꯨꯕꯨ ꯍꯨꯟꯗꯣꯛꯑꯝꯗꯨꯅ ꯃꯣꯏ ꯃꯌꯥꯝ ꯑꯃꯨꯛ ꯑꯇꯣꯞꯄ ꯀꯨ ꯂꯩꯔꯤꯕ꯭ꯔꯥ ꯍꯥꯏꯅ ꯀꯣꯏꯌꯦꯡ ꯌꯦꯡꯉꯝꯃꯤ꯫ ꯃꯗꯨꯗ ꯃꯣꯏ ꯃꯌꯥꯝꯅ ꯀꯥꯆꯤꯟ ꯑꯣꯏꯔꯞꯅ ꯌꯥꯝꯅ ꯃꯜꯂꯕ, ꯂꯤꯔꯕ ꯃꯇꯝꯒꯤ ꯑꯣꯏꯒꯗꯧꯔꯤꯕ ꯀꯨ ꯑꯃꯁꯨ ꯊꯦꯡꯅꯔꯝꯃꯤ꯫ ꯑꯩꯈꯣꯏꯅ ꯊꯤꯔꯤꯕ ꯀꯨꯗꯣ ꯁꯤꯗ ꯂꯩꯔꯦ꯫ ꯑꯗꯣ ꯃꯐꯝꯁꯤꯗ ꯍꯥꯡꯇꯣꯛꯑꯒꯨꯝꯁꯤ꯫ ꯈꯨꯡꯒꯪ ꯌꯧꯅꯕ ꯍꯥꯟꯅ ꯄꯨꯅꯕ ꯇꯧꯔꯁꯤ꯫ ꯑꯁꯨꯝꯅ ꯃꯌꯥꯝ ꯆꯪꯗꯨꯅ ꯀꯨ ꯑꯗꯨꯕꯨ ꯅꯤꯡꯊꯦꯝꯈꯨꯜ ꯇꯝꯅ ꯄꯨꯔꯛꯂꯕ ꯃꯇꯨꯡꯗ, ꯈꯨꯜ ꯑꯗꯨꯒꯤ ꯂꯝꯍꯥꯡ ꯑꯃꯗ ꯀꯨ ꯑꯗꯨꯕꯨ ꯊꯝꯃꯝꯃꯤ꯫ ꯉꯁꯤ ꯍꯥꯏꯕ ꯅꯨꯃꯤꯠꯁꯤꯗꯒꯤꯅꯦ, ꯑꯩꯈꯣꯏꯒꯤ ꯈꯨꯜꯁꯤꯒꯤ ꯑꯋꯥꯕ ꯄꯨꯝꯅꯃꯛ ꯀꯣꯛꯂꯅꯤ꯫ ꯃꯤꯔꯥꯅ ꯀꯨ ꯑꯗꯨꯒꯤ ꯃꯅꯥꯛꯇ ꯆꯪꯁꯤꯟꯗꯨꯅ ꯃꯈꯨꯠꯅ ꯅꯝꯃꯝꯃꯤ꯫ ꯇꯥꯟꯖꯥ ꯑꯗꯨꯗ ꯈꯨꯜ ꯑꯗꯨꯗ ꯂꯩꯔꯤꯕ ꯃꯤꯌꯥꯝꯁꯨ ꯂꯣꯏꯅ ꯊꯣꯛꯅꯈꯤꯔꯝꯃꯤ ꯑꯃꯗꯤ ꯃꯤꯔꯥꯒꯤ ꯃꯇꯧ ꯑꯗꯨꯗ ꯑꯉꯛꯄ ꯐꯥꯎꯔꯝꯃꯤ꯫ ꯀꯗꯥꯏꯗꯒꯤ ꯀꯨꯅꯣ ꯑꯃꯨꯛ ꯅꯣꯏꯅ ꯄꯨꯔꯛꯂꯤꯁꯤꯅ? ꯑꯗꯨꯒ ꯀꯔꯤꯒꯤꯅꯣ ꯁꯍꯔꯗꯒꯤ ꯂꯥꯛꯄꯤ ꯅꯨꯄꯤ ꯃꯆꯥꯁꯤꯡꯁꯤꯅ ꯀꯨ ꯑꯁꯤꯗ ꯅꯥꯜꯂꯒ ꯌꯦꯡꯉꯤꯁꯤꯅ? ꯃꯤꯔꯥꯅ ꯀꯨ ꯑꯗꯨꯕꯨ ꯇꯞꯅ ꯍꯥꯡꯗꯣꯛꯑꯝꯃꯤ꯫ ꯃꯤ ꯃꯌꯥꯝꯗꯨꯁꯨ ꯆꯪꯁꯤꯟꯗꯨꯅ ꯀꯨ ꯑꯗꯨꯒꯤ ꯃꯅꯨꯡꯗ ꯌꯦꯡꯉꯝꯃꯤ꯫ ꯃꯗꯨꯗ ꯃꯣꯏꯅ ꯅꯤꯡꯊꯤꯅ ꯐꯤꯖꯦꯠ ꯂꯩꯇꯦꯡ ꯇꯧꯔꯕ ꯅꯤꯡꯊꯧꯒꯤ ꯁꯅꯥ ꯂꯨꯄꯥꯅ ꯂꯩꯇꯦꯡꯂꯕ ꯁꯔꯨ ꯄꯣꯂꯥꯡ ꯑꯃ ꯀꯨ ꯑꯗꯨꯒꯤ ꯃꯅꯨꯡꯗ ꯌꯥꯎꯕ ꯎꯔꯝꯃꯤ꯫ ꯃꯤꯔꯥꯅ ꯃꯃꯤꯠꯇꯒꯤ ꯏꯔꯥ ꯆꯦꯜꯂꯒ ꯍꯥꯏꯔꯛꯑꯝꯃꯤ꯫ ꯄꯥꯕꯨꯡ, ꯅꯆꯥꯕꯨ ꯋꯥꯔꯧꯒꯅꯨꯀꯣ꯫ ꯃꯤꯔꯥꯒꯤ ꯃꯇꯧ ꯑꯗꯨꯗ ꯋꯥꯔꯤ ꯈꯪꯗꯕ ꯈꯨꯟꯖꯥ ꯈꯔꯅꯗꯤ ꯆꯃꯝꯅꯅ ꯂꯩꯔꯝꯃꯤ꯫ ꯑꯗꯨꯕꯨ ꯃꯥꯏꯕ ꯄꯨꯔꯦꯜꯅ ꯃꯌꯥꯝꯕꯨ ꯒ꯭ꯌꯥꯟ ꯇꯥꯍꯜꯂꯝꯃꯤ꯫ ꯍꯧꯖꯤꯛꯇꯤ ꯃꯌꯥꯝꯅ ꯋꯥꯔꯤ ꯄꯨꯝꯕ ꯈꯪꯉꯕꯅꯤꯅ ꯍꯣꯔꯦꯟ ꯑꯍꯤꯡꯗ ꯌꯨꯝ ꯌꯨꯝꯗꯒꯤ ꯃꯄꯥꯟ ꯊꯣꯛꯇꯅ ꯂꯥꯏ ꯅꯤꯡꯂꯒ ꯂꯩꯕꯤꯌꯨ꯫ ꯑꯩꯈꯣꯏ ꯇꯔꯨꯛꯈꯛ ꯃꯄꯥꯟꯗ ꯂꯩꯍꯧꯗꯨꯅ ꯀꯨ ꯄꯨꯕ ꯃꯔꯤ ꯑꯗꯨꯕꯨ ꯇꯥꯏꯅꯔꯒꯦ꯫ ꯅꯨꯃꯤꯠꯇꯨꯒꯤ ꯅꯨꯃꯤꯗꯥꯡ ꯄꯨꯡ 10ꯃꯨꯛ ꯇꯥꯔꯛꯄ ꯑꯗꯨꯋꯥꯏꯗ ꯃꯤꯔꯥꯅ ꯃꯄꯥꯒꯤ ꯀꯨ ꯑꯗꯨꯒ ꯂꯝꯍꯥꯡꯗ ꯂꯩꯔꯤꯉꯩ ꯀꯨ ꯄꯨꯕ ꯃꯔꯤ ꯑꯗꯨ ꯂꯥꯏꯁꯣꯟ ꯁꯣꯟꯗꯨꯅ ꯂꯥꯛꯑꯝꯃꯤ꯫ ꯃꯥꯕꯨ ꯍꯥꯠꯂꯒꯦ ꯃꯇꯥꯒꯨꯝ ꯃꯥꯒꯤ ꯃꯅꯥꯛ ꯇꯝꯅ ꯆꯪꯁꯤꯜꯂꯛꯑꯝꯃꯤ꯫ ꯇꯥꯟꯖꯥ ꯑꯗꯨꯗ ꯌꯥꯏꯊꯣꯏꯁꯨ ꯃꯤꯔꯥꯒꯤ ꯃꯅꯥꯛ ꯇꯝꯅ ꯂꯥꯛꯑꯝꯃꯤ꯫ ꯀꯨ ꯄꯨꯕ ꯃꯔꯤꯗꯨꯅ ꯃꯣꯏꯒꯤ ꯀꯨ ꯑꯗꯨ ꯍꯥꯡꯗꯣꯛꯇꯨꯅ ꯃꯤꯔꯥꯒꯤ ꯊꯋꯥꯏ ꯂꯧꯒꯗꯕꯒꯤ ꯆꯪꯁꯤꯜꯂꯛꯄ ꯑꯗꯨꯗ ꯃꯤꯔꯥꯅ ꯂꯥꯎꯔꯒ ꯍꯥꯏꯔꯛꯑꯝꯃꯤ꯫ ꯑꯩꯒꯤ ꯊꯋꯥꯏ ꯂꯧꯕꯤꯈꯤꯅꯨ꯫ ꯑꯩꯅ ꯍꯥꯏꯒꯗꯧꯔꯤꯕꯁꯦ ꯑꯃꯨꯛꯇ ꯍꯥꯟꯅ ꯇꯥꯕꯤꯈꯣ꯫ ꯑꯩ ꯔꯥꯖꯀꯨꯃꯥꯔꯤ ꯃꯤꯔꯥꯟꯗꯥꯅꯦ꯫ ꯃꯤꯔꯥꯒꯤ ꯋꯥꯗꯨ ꯇꯥꯔꯕ ꯃꯇꯨꯡꯗ ꯀꯨ ꯄꯨꯕ ꯃꯔꯤ ꯑꯗꯨ ꯃꯃꯤꯠ ꯌꯦꯡꯅꯔꯝꯃꯤ, ꯑꯗꯨꯒ ꯀꯨ ꯑꯗꯨꯕꯨ ꯃꯈꯨꯝ ꯈꯨꯝꯖꯤꯟꯈꯤꯔꯝꯃꯤ꯫ ꯇꯥꯟꯖꯥ ꯑꯗꯨꯗ ꯌꯥꯏꯊꯣꯏꯁꯨ ꯃꯣꯏꯒꯤ ꯃꯅꯥꯛꯇ ꯌꯧꯁꯤꯜꯂꯛꯑꯝꯃꯤ꯫ ꯑꯩꯈꯣꯏꯅ ꯇꯧꯔꯤꯕꯁꯦ ꯊꯦꯡꯗꯤ ꯊꯦꯡꯃꯟꯈ꯭ꯔꯦ ꯍꯥꯏꯕ ꯑꯩꯈꯣꯏ ꯈꯪꯉꯤ, ꯑꯗꯨꯕꯨ ꯔꯥꯖꯀꯨꯃꯥꯔꯤꯒ ꯅꯣꯏꯒ ꯋꯥꯁꯛꯅꯈꯤꯕꯒꯤ ꯃꯇꯨꯡ ꯏꯟꯅ ꯅꯤꯡꯊꯧ ꯃꯩꯔꯥꯕꯒꯤ ꯍꯛꯆꯥꯡꯁꯦ ꯅꯣꯏꯗ ꯁꯤꯟꯅꯅꯕꯒꯤ ꯄꯨꯖꯔꯛꯂꯦ꯫ ꯑꯁꯨꯝꯅ ꯃꯤꯔꯥꯒ ꯌꯥꯏꯊꯣꯏꯒꯅ ꯀꯨ ꯑꯗꯨꯕꯨ ꯍꯥꯡꯗꯣꯛꯇꯨꯅ ꯃꯩꯔꯥꯕꯒꯤ ꯁꯔꯨ ꯄꯣꯂꯥꯡ ꯑꯗꯨꯕꯨ ꯀꯨ ꯄꯨꯕ ꯃꯔꯤ ꯑꯗꯨꯗ ꯎꯠꯂꯝꯃꯤ꯫ ꯀꯨ ꯄꯨꯕ ꯊꯋꯥꯏ ꯃꯔꯤ ꯑꯗꯨꯅ ꯃꯤꯔꯥꯒ ꯌꯥꯏꯊꯣꯏꯒꯅ ꯍꯥꯏꯔꯤꯕ ꯑꯗꯨ ꯇꯥꯔꯗꯨꯅ ꯅꯤꯡꯊꯧ ꯃꯩꯔꯥꯕꯒꯤ ꯁꯔꯨ ꯄꯣꯂꯥꯡ ꯌꯥꯎꯔꯤꯕ ꯀꯨ ꯑꯗꯨꯒꯤ ꯃꯅꯥꯛꯇ ꯆꯪꯁꯤꯜꯂꯒ ꯍꯥꯏꯔꯛꯑꯝꯃꯤ꯫ ꯃꯗꯨꯒꯤ ꯐꯠꯇ꯭ꯔꯕ ꯅꯤꯡꯊꯧ ꯑꯗꯨꯒꯤ ꯍꯛꯆꯥꯡꯗꯣ? ꯑꯁꯨꯝꯅ ꯀꯨ ꯄꯨꯕ ꯃꯔꯤ ꯑꯗꯨꯅ ꯅꯤꯡꯊꯧ ꯃꯩꯔꯥꯕꯒꯤ ꯁꯔꯨ ꯄꯣꯂꯥꯡ ꯑꯗꯨꯕꯨ ꯄꯨꯗꯨꯅ ꯃꯥꯡꯈꯤꯔꯝꯃꯤ꯫ ꯈꯨꯟꯖꯥ ꯃꯌꯥꯝꯁꯨ ꯃꯌꯨꯝ ꯃꯌꯨꯝꯗꯒꯤ ꯊꯣꯛꯅꯔꯛꯇꯨꯅ ꯃꯤꯔꯥꯒꯤ ꯃꯅꯥꯛꯇ ꯂꯥꯛꯑꯝꯃꯤ꯫ ꯏꯆꯥꯅꯨꯄꯤ ꯃꯤꯔꯥ, ꯌꯥꯏꯊꯣꯏ, ꯅꯣꯏ ꯑꯅꯤ ꯀꯔꯤꯁꯨ ꯇꯧꯗ꯭ꯔꯕ ꯅꯠꯇ꯭ꯔꯥ? ꯀꯔꯤꯁꯨ ꯇꯧꯗꯦ, ꯀꯀꯥ꯫ ꯏꯆꯥꯕꯨ ꯏꯄꯥꯅ ꯍꯥꯏꯅꯤꯡꯉꯥꯏ ꯂꯩꯇꯅ ꯊꯥꯒꯠꯆꯔꯤ꯫ ꯈꯨꯜ ꯑꯁꯤꯗ ꯃꯇꯝ ꯀꯨꯏꯅ ꯑꯋꯥꯕ ꯅꯪꯗꯨꯅ ꯂꯥꯛꯄꯁꯦ, ꯉꯁꯤꯗꯤ ꯏꯆꯥꯅ ꯈꯨꯜ ꯑꯁꯤꯒꯤ ꯑꯋꯥꯕ ꯄꯨꯝꯅꯃꯛ ꯀꯣꯛꯅꯕ ꯁꯤꯟꯕꯤꯔꯦ꯫ ꯏꯆꯥꯕꯨ ꯏꯄꯥꯅ ꯉꯝꯈꯩ ꯂꯩꯇꯅ ꯊꯥꯒꯠꯆꯔꯤ꯫ ꯑꯩꯅ ꯃꯐꯝꯁꯤꯗ ꯂꯥꯛꯈꯤꯕꯗꯒꯤꯅꯤ ꯈꯨꯟꯖꯥꯁꯤꯡꯁꯤꯗ ꯇꯥꯈꯤꯕ ꯑꯋꯥꯕꯁꯤꯡꯗꯣ ꯃꯌꯥꯝꯒꯤ ꯃꯇꯦꯡꯗꯒꯤ ꯀꯨ ꯄꯨꯕ ꯊꯋꯥꯏ ꯃꯔꯤ ꯑꯗꯨꯕꯨ ꯂꯣꯏꯁꯤꯟꯕ ꯉꯝꯖꯕꯁꯤꯗ ꯑꯩ ꯌꯥꯝꯅ ꯍꯔꯥꯎꯔꯦ꯫ ꯃꯊꯪꯒꯤ ꯑꯌꯨꯛꯇ ꯃꯤꯔꯥꯒ ꯊꯣꯏꯕꯤꯒ ꯑꯗꯨ ꯒꯥꯔꯤ ꯇꯣꯡꯐꯝꯗ ꯃꯌꯥꯝꯗ ꯊꯤꯟꯗꯣꯛꯄꯤꯔꯝꯃꯤ꯫ ꯃꯤꯔꯥ, ꯆꯦꯛꯁꯤꯟꯅ ꯆꯠꯂꯨꯀꯣ꯫ ꯏꯕꯨꯡ ꯌꯥꯏꯊꯣꯏ, ꯀꯨ ꯄꯨꯕ ꯊꯋꯥꯏ ꯃꯔꯤꯗꯨꯅ ꯑꯩꯕꯨ ꯍꯥꯠꯀꯗꯧꯕꯒꯤ ꯆꯪꯁꯤꯜꯂꯛꯄ ꯃꯇꯝꯗꯨꯗ ꯀꯔꯤꯒꯤꯅꯣ ꯏꯕꯨꯡꯅ ꯑꯀꯤꯕ ꯑꯃꯠꯇ ꯂꯩꯇꯅ ꯑꯩꯒꯤ ꯏꯅꯥꯛꯇ ꯆꯦꯟꯁꯤꯜꯂꯛꯈꯤꯕꯗꯣ? ꯅꯪꯅ ꯑꯋꯥꯕ ꯇꯥꯔꯒ ꯑꯩꯅ ꯀꯃꯥꯏꯅ ꯇꯨꯃꯤꯟꯅ ꯂꯩꯊꯣꯛꯄ ꯉꯝꯗꯣꯏꯅꯣ? ꯃꯤꯔꯥ, ꯅꯪ ꯑꯃꯨꯛ ꯌꯥꯝ ꯊꯨꯅ ꯍꯜꯂꯛꯎꯀꯣ꯫ ꯁꯣꯏꯗꯅ ꯑꯃꯨꯛ ꯍꯜꯂꯛꯈꯤꯅꯤ꯫ ꯅꯨꯃꯤꯠꯇꯨꯒꯤ ꯑꯍꯤꯡ ꯑꯗꯨ ꯅꯤꯡꯊꯦꯝ ꯈꯨꯜꯒꯤ ꯈꯨꯟꯖꯥꯁꯤꯡ ꯑꯗꯨ ꯌꯥꯝꯅ ꯅꯨꯡꯉꯥꯏꯅ ꯄꯣꯊꯥꯔꯝꯃꯤ꯫ ꯑꯗꯨꯕꯨ ꯑꯁꯣꯝꯗ ꯃꯤꯔꯥꯗꯤ ꯇꯨꯝꯊꯕ ꯌꯥꯔꯝꯗꯦ꯫ ꯊꯣꯏꯕꯤ, ꯀꯔꯝꯕ ꯁꯨꯔꯨꯡꯗ ꯑꯣꯏꯔꯖꯥꯠꯅꯣ ꯃꯌꯥꯕꯨ ꯐꯨꯝꯖꯤꯟꯗꯨꯅ ꯊꯝꯈꯤ ꯍꯥꯏꯔꯤꯕꯗꯨꯕꯣ? ꯑꯩꯈꯣꯏꯅ ꯃꯗꯨꯃꯗꯤ ꯈꯪꯂꯛꯈꯤꯗ꯭ꯔꯦꯀꯣ꯫ ꯇꯟꯖꯥ ꯑꯗꯨꯗ ꯅꯤꯡꯊꯦꯝ ꯈꯨꯜ ꯑꯃꯗꯤ ꯅꯤꯡꯁꯤꯡ ꯈꯨꯜ ꯑꯅꯤꯒꯤ ꯂꯣꯟꯅꯕꯗ ꯂꯩꯔꯤꯕ ꯁꯨꯔꯨꯡ ꯑꯗꯨ ꯑꯀꯟꯕ ꯅꯣꯡꯂꯩ ꯅꯨꯡꯁꯤꯠ ꯁꯤꯠꯄꯁꯨ ꯍꯧꯔꯛꯑꯝꯃꯤ ꯑꯃꯗꯤ ꯑꯈꯛ ꯑꯔꯥꯎ ꯌꯥꯎꯅ ꯁꯨꯔꯨꯡ ꯑꯗꯨꯗ ꯃꯈꯣꯜ ꯀꯌꯥ ꯊꯣꯛꯄ ꯍꯧꯔꯛꯑꯝꯃꯤ꯫ ꯂꯣꯏꯅꯅ ꯁꯨꯔꯨꯡ ꯑꯗꯨꯒꯤ ꯃꯅꯨꯡꯗ ꯂꯩꯍꯧꯔꯤꯕ ꯑꯉꯛꯄ ꯀꯨ ꯑꯗꯨ ꯃꯈꯨꯝ ꯍꯥꯡꯗꯣꯛꯑꯝꯃꯤ ꯑꯃꯗꯤ ꯃꯌꯥ ꯍꯥꯏꯔꯤꯕꯤ ꯍꯤꯡꯆꯥꯕꯤ ꯑꯗꯨꯁꯨ ꯍꯧꯒꯠꯂꯛꯑꯝꯃꯤ꯫ ꯍꯧꯖꯤꯛꯇꯤ ꯑꯩ ꯑꯃꯨꯛ ꯃꯤꯀꯞ ꯊꯣꯛꯂꯛꯑꯦ꯫ ꯑꯩ ꯑꯃꯨꯛ ꯍꯟꯅ ꯅꯤꯡꯇꯝꯕ ꯐꯪꯂꯦ꯫ ꯑꯁꯨꯝꯅ ꯃꯌꯥ ꯑꯗꯨ ꯁꯨꯔꯨꯡ ꯑꯗꯨ ꯊꯥꯗꯣꯛꯇꯨꯅ ꯃꯄꯥꯟꯗ ꯊꯣꯛꯑꯝꯃꯤ꯫ ꯃꯍꯥꯛꯀꯤ ꯃꯥꯏꯊꯣꯡ ꯑꯗꯨ ꯍꯦꯛ ꯌꯦꯡꯕꯗ ꯃꯃꯥꯡꯗ ꯊꯣꯛꯈꯤꯕ ꯈꯨꯗꯣꯡꯊꯤꯕ ꯑꯗꯨꯗꯒꯤ ꯍꯦꯟꯅ ꯆꯥꯎꯕ ꯈꯨꯗꯣꯡꯊꯤꯕ ꯑꯃ ꯂꯥꯛꯀꯗꯕꯁꯨ ꯃꯥꯜꯂꯝꯃꯤ꯫ ꯈꯨꯟꯖꯥꯁꯤꯡ ꯑꯗꯨ ꯀꯨ ꯄꯨꯕ ꯃꯔꯤ ꯑꯗꯨ ꯑꯃꯨꯛ ꯍꯟꯅ ꯍꯜꯂꯛꯑꯔꯣꯏ ꯈꯟꯗꯨꯅ ꯌꯥꯝꯅ ꯅꯨꯡꯉꯥꯏꯅ ꯄꯣꯊꯥꯔꯝꯃꯤ꯫ ꯑꯗꯨꯕꯨ ꯃꯊꯪꯒꯤ ꯅꯨꯃꯤꯠꯀꯤ ꯅꯨꯃꯤꯗꯥꯡꯗꯒꯤ ꯑꯏꯪ ꯑꯁꯥ, ꯏꯁꯤꯡ ꯅꯨꯡꯁꯤꯠꯀꯤ ꯐꯤꯕꯝ ꯈꯪꯍꯣꯡ ꯍꯣꯡꯈꯤꯔꯝꯃꯤ꯫ ꯅꯣꯡꯖꯨꯊꯥ ꯅꯠꯇ꯭ꯔꯕꯁꯨ ꯑꯇꯤꯌꯥ ꯄꯨꯝꯕ ꯂꯩꯆꯤꯜ ꯅꯣꯡꯐꯥꯏꯅ ꯄꯨꯡꯀꯨꯞ ꯀꯨꯞꯈꯤꯔꯝꯃꯤ꯫ ꯅꯨꯡꯁꯤꯠꯁꯨ ꯀꯟꯅ ꯁꯤꯠꯂꯝꯃꯤ꯫ ꯌꯨꯝ ꯌꯨꯝꯒꯤ ꯊꯣꯡꯅꯥꯎꯁꯨ ꯃꯇꯣꯝꯇ ꯍꯥꯡꯗꯣꯛ ꯍꯥꯡꯖꯤꯟ ꯁꯥꯟꯅꯔꯝꯃꯤ꯫ ꯈꯨꯜꯂꯥꯛꯄꯒꯤ ꯌꯨꯝꯗ ꯌꯥꯏꯊꯣꯏ ꯑꯗꯨ ꯃꯍꯥꯛꯀꯤ ꯀꯥꯗ ꯇꯨꯝꯗꯨꯅ ꯂꯩꯔꯤꯉꯩ, ꯃꯍꯥꯛꯀꯤ ꯀꯥꯒꯤ ꯊꯣꯡ ꯑꯗꯨ ꯀꯅꯥꯒꯨꯝꯕ ꯑꯃꯅ ꯀꯟꯅ ꯊꯤꯜꯂꯛꯄꯒꯨꯝ ꯃꯇꯣꯝꯇ ꯍꯥꯡꯗꯣꯛꯑꯝꯃꯤ꯫ ꯑꯗꯨꯒ ꯀꯥ ꯑꯗꯨꯗ ꯑꯃꯨꯕ ꯃꯩꯈꯨ ꯈꯔ ꯄꯥꯏꯁꯤꯜꯂꯛꯑꯝꯃꯤ꯫ ꯌꯥꯏꯊꯣꯏ ꯇꯨꯝꯗꯨꯅ ꯂꯩꯔꯝꯕꯗꯒꯤ ꯃꯈꯣꯜ ꯑꯗꯨ ꯇꯥꯕꯗꯒꯤ ꯀꯤꯔꯗꯨꯅ ꯃꯃꯤꯠ ꯄꯥꯡꯊꯣꯛꯂꯒ ꯀꯣꯏꯌꯦꯡ ꯌꯦꯡꯉꯝꯃꯤ꯫ ꯆꯍꯤ 400ꯃꯨꯛꯀꯤ ꯃꯃꯥꯡꯗꯒꯤ ꯑꯩꯁꯦ ꯀꯨ ꯑꯗꯨꯒꯤ ꯃꯅꯨꯡꯗ ꯐꯥꯖꯤꯟꯗꯨꯅ ꯊꯝꯂꯛꯈꯤꯕꯅꯤ꯫ ꯑꯩꯕꯨ ꯔꯥꯖꯀꯨꯃꯥꯔꯤ ꯃꯤꯔꯥꯟꯗꯥꯅ ꯐꯥꯈꯤꯕꯅꯤ꯫ ꯍꯧꯖꯤꯛꯇꯤ ꯃꯥꯁꯨ ꯃꯐꯝꯁꯤꯗ ꯂꯩꯇ꯭ꯔꯕꯅꯤꯅ, ꯃꯥꯅ ꯅꯨꯡꯁꯤꯖꯔꯤꯕ ꯅꯉꯣꯟꯗ ꯑꯩꯒꯤ ꯂꯃꯟ ꯁꯤꯡꯂꯒꯦ꯫ ꯑꯁꯤ ꯍꯥꯏꯔꯗꯨꯅ ꯃꯌꯥꯅ ꯃꯈꯨꯠ ꯈꯨꯗꯣꯝꯕꯤꯅ ꯌꯥꯏꯊꯣꯏꯗ ꯊꯤꯜꯂꯝꯃꯤ ꯑꯃꯗꯤ ꯈꯨꯗꯛ ꯑꯗꯨꯗꯒꯤ ꯌꯥꯏꯊꯣꯏ ꯑꯗꯨ ꯃꯌꯥꯅ ꯄꯨꯝꯁꯨꯝ ꯁꯨꯝꯈꯤꯔꯝꯃꯤ꯫ ꯌꯥꯏꯊꯣꯏ ꯑꯗꯨ ꯀꯔꯤꯁꯨ ꯍꯥꯏꯗꯅ ꯃꯌꯥꯒꯤ ꯃꯇꯨꯡ ꯏꯟꯅꯗꯨꯅ ꯆꯠꯈꯤꯔꯝꯃꯤ꯫ ꯃꯊꯪꯒꯤ ꯑꯌꯨꯛꯇ ꯈꯨꯜꯂꯥꯛꯄꯅ ꯃꯍꯥꯛꯀꯤ ꯃꯆꯥꯒꯤ ꯀꯥꯗ ꯆꯪꯗꯨꯅ ꯃꯆꯥꯕꯨ ꯇꯨꯝꯕ ꯍꯧꯗꯣꯛꯀꯦ ꯍꯥꯏꯅ ꯇꯧꯔꯝꯃꯤ꯫ ꯑꯗꯨꯕꯨ ꯀꯥꯗꯨꯒꯤ ꯃꯅꯨꯡꯗ ꯃꯍꯥꯛꯀꯤ ꯃꯆꯥꯗꯨ ꯂꯩꯔꯝꯗꯦ ꯑꯃꯗꯤ ꯀꯥ ꯑꯗꯨ ꯄꯨꯡꯆꯥꯏ ꯆꯥꯏꯗꯨꯅ ꯂꯩꯔꯝꯕ ꯈꯨꯜꯂꯥꯛꯄꯅ ꯊꯦꯡꯅꯔꯝꯃꯤ꯫ ꯈꯨꯗꯛ ꯑꯗꯨꯗ ꯈꯨꯜꯂꯥꯛꯄꯅ ꯃꯍꯥꯛꯀꯤ ꯅꯨꯄꯤ ꯑꯃꯗꯤ ꯈꯨꯟꯖꯥꯁꯤꯡꯗ ꯂꯩꯔꯝꯂꯤꯕ ꯐꯤꯕꯝ ꯑꯗꯨ ꯄꯨꯝꯅꯃꯛ ꯇꯝꯃꯝꯃꯤ꯫ ꯈꯨꯜꯂꯥꯛꯄ ꯃꯥꯒꯤ ꯅꯨꯄꯤꯒ ꯃꯥꯏꯕ ꯄꯨꯔꯦꯜ ꯃꯅꯥꯛ ꯇꯝꯅ ꯆꯠꯂꯝꯃꯤ꯫ ꯑꯅꯤꯅ ꯃꯥꯏꯕ ꯄꯨꯔꯦꯜꯒꯤ ꯃꯅꯥꯛ ꯌꯧꯔꯛꯄ ꯃꯇꯝꯗꯗꯤ, ꯃꯥꯏꯕ ꯄꯨꯔꯦꯜꯅ ꯂꯩꯔꯤꯕ ꯈꯥꯡꯄꯣꯛꯁꯪ ꯑꯗꯨ ꯏꯀꯥꯏ ꯀꯥꯏꯔꯒ ꯂꯩꯔꯝꯕ ꯊꯦꯡꯅꯔꯝꯃꯤ ꯑꯃꯗꯤ ꯃꯥꯏꯕ ꯄꯨꯔꯦꯜꯁꯨ ꯃꯁꯥ ꯌꯥꯝꯅ ꯊꯤꯅ ꯁꯣꯛꯂꯗꯨꯅ ꯒ꯭ꯌꯥꯟ ꯃꯥꯡꯂꯗꯨꯅ ꯂꯩꯔꯝꯃꯤ꯫ ꯑꯁꯣꯝꯗꯁꯨ ꯃꯤꯔꯥ ꯑꯗꯨ ꯇꯨꯝꯃꯝꯕꯗꯒꯤ ꯂꯥꯎꯔꯒ ꯍꯧꯒꯠꯂꯛꯑꯝꯃꯤ꯫ ꯊꯣꯏꯕꯤ, ꯏꯕꯨꯡ ꯌꯥꯏꯊꯣꯏꯗꯣ ꯑꯋꯥꯐꯝꯗ ꯁꯣꯏꯗꯅ ꯇꯥꯔꯝꯗꯧ ꯃꯥꯜꯂꯦ꯫ ꯑꯩꯒꯤ ꯃꯪꯗ ꯃꯌꯥꯗꯣ ꯑꯃꯨꯛ ꯍꯤꯡꯒꯠꯂꯛꯑꯦꯅ ꯇꯧꯔꯝꯃꯦ꯫ ꯀꯀꯥ ꯈꯨꯂꯥꯛꯄꯗꯣ ꯃꯊ꯭ꯋꯥꯏ ꯋꯥꯅ ꯀꯞꯇꯨꯅ ꯂꯩꯔꯝꯕ ꯎꯔꯝꯃꯤ꯫ ꯑꯩꯈꯣꯏ ꯑꯅꯤ ꯅꯤꯡꯊꯦꯝ ꯈꯨꯟꯗ ꯑꯃꯨꯛ ꯆꯠꯂꯁꯦ꯫ ꯉꯥꯎꯔꯕꯣ ꯃꯤꯔꯥ ꯅꯪꯕꯣ? ꯉꯔꯥꯡ ꯈꯛꯇ ꯍꯜꯂꯛꯇ ꯉꯥꯏꯔꯤ, ꯑꯗꯨꯒ ꯍꯧꯖꯤꯛ ꯑꯃꯨꯛ ꯑꯀꯤꯕ ꯈꯨꯡꯒꯪꯗꯨꯗ ꯆꯠꯁꯦ ꯍꯥꯏꯔꯤꯁꯤꯕꯨ ꯃꯪꯗ ꯎꯏꯌꯦꯅ ꯍꯦꯛꯇ ꯊꯣꯛꯀꯗꯕ ꯅꯠꯇꯦ꯫ ꯊꯣꯏꯕꯤ, ꯑꯗꯨꯃꯥꯏꯅ ꯍꯥꯏꯒꯅꯨ꯫ ꯑꯩꯒꯤ ꯊꯃꯣꯏꯅ ꯀꯔꯤꯒꯨꯝꯕ ꯈꯔꯗꯤ ꯈꯨꯡꯒꯪꯗꯨꯗ ꯊꯣꯛꯂꯝꯒꯅꯤ ꯍꯥꯏꯕꯒꯤ ꯁꯈꯤꯅꯥ ꯄꯤꯔꯤ꯫ ꯇꯨ, ꯁꯤꯗ ꯂꯩꯔꯤꯕꯁꯦ ꯁꯤꯗ ꯍꯤꯗꯥꯛꯇꯨꯅꯤ꯫ ꯏꯕꯨꯡ ꯌꯥꯏꯊꯣꯏꯅ ꯑꯩꯉꯣꯟꯗ ꯂꯣꯟꯅ ꯁꯤꯟꯅꯔꯛꯈꯤꯕꯅꯤ꯫ ꯃꯁꯤꯕꯨ ꯄꯨꯗꯨꯅ ꯑꯩꯈꯣꯏ ꯑꯅꯤ ꯈꯨꯡꯒꯪꯗꯨꯒꯤ ꯄ꯭ꯔꯖꯥꯁꯤꯡꯕꯨ ꯀꯜꯂꯨꯔꯁꯤ꯫ ꯊꯣꯏꯕꯤꯅ ꯆꯠꯇꯅꯕ ꯐꯅ ꯌꯥꯝꯅ ꯍꯥꯏꯔꯕꯁꯨ ꯃꯤꯔꯥꯅ ꯌꯥꯗꯕꯗꯒꯤ ꯃꯣꯏ ꯑꯅꯤ ꯅꯤꯡꯊꯦꯝ ꯈꯨꯜ ꯇꯝꯅ ꯂꯥꯛꯑꯝꯃꯤ꯫ ꯃꯣꯏ ꯑꯅꯤꯅ ꯈꯨꯜ ꯑꯗꯨꯗ ꯌꯧꯔꯛꯄ ꯃꯇꯝꯗꯗꯤ ꯈꯨꯜ ꯑꯗꯨ ꯄꯨꯡꯆꯤꯛ ꯆꯤꯛꯂꯒ ꯂꯩꯔꯝꯃꯤ꯫ ꯀꯔꯤꯅꯣ ꯈꯨꯜꯁꯤꯕꯣ ꯄꯨꯡꯆꯤꯛ ꯆꯤꯛꯂꯤꯕꯁꯤꯕꯣ? ꯀꯔꯤꯒꯨꯝꯕ ꯈꯔ ꯊꯣꯛꯄꯗꯒꯤ ꯅꯨꯡꯉꯥꯏꯇꯕ ꯐꯣꯡꯗꯣꯛꯅꯕꯒ ꯃꯥꯜꯂꯤ꯫ ꯊꯣꯏꯕꯤ, ꯏꯕꯥꯅꯤ ꯍꯧꯖꯤꯛꯃꯛ ꯃꯥꯏꯕ ꯄꯨꯔꯦꯟꯒꯤ ꯂꯩꯐꯝꯗꯨꯗ ꯆꯠꯂꯨꯔꯁꯤ꯫ ꯑꯁꯨꯝꯅ ꯃꯈꯣꯏ ꯑꯅꯤꯅ ꯃꯥꯏꯕ ꯄꯨꯔꯦꯜꯒꯤ ꯂꯩꯐꯝ ꯑꯗꯨꯗ ꯂꯥꯛꯑꯝꯃꯤ꯫ ꯃꯈꯣꯏ ꯑꯅꯤꯅ ꯃꯐꯝ ꯑꯗꯨꯗ ꯌꯧꯔꯛꯄ ꯃꯇꯝꯗꯗꯤ ꯈꯨꯂꯥꯛꯄꯒ ꯃꯥꯒꯤ ꯅꯨꯄꯤꯒꯅ ꯃꯥꯏꯕ ꯄꯨꯔꯦꯜꯒꯤ ꯑꯁꯣꯛꯄ ꯑꯗꯨꯗ ꯍꯤꯗꯥꯛ ꯇꯩꯗꯨꯅ ꯂꯩꯔꯝꯕ ꯊꯦꯡꯅꯔꯝꯃꯤ꯫ ꯏꯕꯦꯝꯃ, ꯅꯪ ꯑꯃꯨꯛ ꯂꯥꯛꯑꯦꯗꯅ꯫ ꯉꯔꯥꯡ ꯑꯍꯤꯡꯗꯣ ꯃꯌꯥ ꯍꯥꯏꯔꯤꯕꯤ ꯐꯠꯇ꯭ꯔꯕꯤ ꯖꯥꯗꯨ ꯍꯩꯕꯤ ꯅꯨꯄꯤꯗꯣ ꯑꯗꯨꯅ ꯑꯩꯈꯣꯏꯒꯤ ꯈꯨꯡꯒꯪ ꯑꯁꯤꯗ ꯂꯥꯟꯗꯥꯕ ꯍꯧꯔꯛꯑꯝꯃꯤ꯫ ꯑꯗꯨꯒ ꯌꯥꯏꯊꯣꯏꯕꯁꯨ ꯐꯥꯗꯨꯅ ꯄꯨꯈ꯭ꯔꯦ꯫ ꯉꯔꯥꯡ ꯑꯩꯈꯣꯏꯅ ꯅꯤꯡꯊꯧ ꯃꯩꯔꯥꯕꯒꯤ ꯀꯨ ꯊꯤꯕ ꯆꯪꯕꯗ ꯂꯩꯍꯧꯕ ꯑꯇꯣꯞꯄ ꯀꯨꯗꯣ ꯃꯌꯥꯕꯨ ꯐꯥꯖꯤꯟꯗꯨꯅ ꯊꯝꯃꯤ ꯍꯥꯏꯔꯤꯕ ꯀꯨꯗꯨ ꯑꯣꯏꯔꯝꯃꯤ꯫ ꯅꯪꯅ ꯃꯐꯝ ꯑꯗꯨꯗ ꯆꯪꯂꯨꯔꯕꯅꯤꯅ ꯃꯥꯗꯤ ꯃꯥꯕꯨ ꯐꯥꯗꯨꯅ ꯊꯝꯂꯝꯕ ꯑꯗꯣ ꯅꯥꯟꯊꯣꯛꯈ꯭ꯔꯦ꯫ ꯑꯩꯅꯁꯨ ꯃꯥꯕꯨ ꯂꯥꯛꯁꯤꯟꯅꯕ ꯀꯟꯅ ꯍꯣꯠꯅꯈꯤꯕꯅꯤ, ꯑꯗꯨꯕꯨ ꯉꯝꯈꯤꯗ꯭ꯔꯦ꯫ ꯃꯌꯥ ꯑꯗꯣ ꯍꯥꯟꯅꯗꯒꯤ ꯍꯧꯖꯤꯛꯅ ꯍꯦꯟꯅ ꯁꯥꯊꯤꯕ ꯍꯦꯜꯂꯛꯑꯦ꯫ ꯅꯪꯅ ꯃꯥꯕꯨ ꯃꯥꯏꯊꯤꯕ ꯄꯤꯗꯨꯅ ꯐꯥꯖꯤꯟꯗꯨꯅ ꯊꯝꯈꯤꯕꯒꯤ ꯂꯃꯟ ꯁꯤꯡꯕ ꯃꯥꯅ ꯌꯥꯝꯅ ꯄꯥꯝꯂꯝꯒꯅꯤ꯫ ꯃꯥꯅ ꯅꯪꯕꯨ ꯑꯃꯨꯛ ꯍꯟꯅ ꯃꯄꯣꯛ ꯑꯃꯗ ꯄꯣꯛꯑꯦ ꯍꯥꯏꯕꯒꯤ ꯈꯨꯗꯝ ꯆꯥꯡꯗꯝ ꯂꯣꯏꯅ ꯃꯥꯡꯍꯟꯕꯁꯨ ꯄꯥꯝꯂꯝꯒꯅꯤ꯫ ꯑꯣꯖꯥ ꯃꯥꯏꯕ ꯄꯨꯔꯦꯟ, ꯑꯩꯒꯤ ꯈꯨꯠꯇ ꯂꯥꯏꯑꯣꯏꯔꯕ ꯎ ꯑꯗꯨꯗꯒꯤ ꯐꯪꯕ ꯁꯤꯗ ꯍꯤꯗꯥꯛꯇꯣ ꯂꯩꯖꯩ꯫ ꯃꯁꯤꯅ ꯃꯥꯕꯨ ꯃꯥꯏꯊꯤꯕ ꯄꯤꯕ ꯉꯝꯂꯣꯏꯗ꯭ꯔꯅꯦ? ꯑꯗꯨꯝꯅ ꯃꯥꯕꯨ ꯃꯥꯏꯊꯤꯕ ꯄꯤꯕꯗꯤ ꯉꯝꯂꯣꯏ꯫ ꯉꯍꯥꯟ ꯑꯩꯈꯣꯏꯅ ꯆꯪꯂꯨꯔꯤꯕ ꯁꯨꯔꯨꯡꯗꯣ, ꯑꯗꯨꯒꯤ ꯃꯅꯨꯡꯗ ꯃꯌꯥꯕꯨ ꯐꯥꯕꯗ ꯁꯤꯖꯤꯟꯅꯈꯤꯕ ꯑꯃꯥꯏꯕ ꯃꯀꯣꯛ ꯑꯗꯨꯅ ꯁꯤꯖꯤꯟꯅꯔꯝꯕ ꯇꯥ ꯅꯠꯇ꯭ꯔꯒ ꯊꯥꯡ ꯁꯣꯏꯗꯅ ꯂꯩꯔꯝꯒꯅꯤ꯫ ꯃꯗꯨꯕꯨ ꯐꯪꯅꯕ ꯊꯤꯔꯨꯆꯣ꯫ ꯃꯗꯨꯅ ꯃꯥꯕꯨ ꯃꯥꯏꯊꯤꯕ ꯄꯤꯕꯗ ꯃꯇꯦꯡ ꯁꯣꯏꯗꯅ ꯑꯣꯏꯒꯅꯤ꯫ ꯅꯨꯃꯤꯠꯇꯨꯒꯤ ꯅꯨꯃꯤꯗꯥꯡ ꯋꯥꯏꯔꯝꯗ ꯃꯤꯔꯥꯅ ꯊꯣꯏꯕꯤꯒ ꯈꯨꯡꯒꯪ ꯑꯗꯨꯒꯤ ꯊꯧꯅꯥ ꯐꯔꯕ ꯅꯨꯄꯥ ꯈꯔꯒ ꯁꯨꯔꯨꯡ ꯑꯗꯨꯗ ꯂꯥꯛꯑꯝꯃꯤ꯫ ꯑꯗꯨꯒ ꯃꯥꯏꯕ ꯄꯨꯔꯦꯜꯅ ꯍꯥꯏꯔꯛꯈꯤꯕ ꯈꯨꯠꯂꯥꯏ ꯑꯗꯨꯕꯨ ꯊꯤꯕ ꯍꯧꯔꯛꯑꯝꯃꯤ꯫ ꯑꯗꯨꯕꯨ ꯃꯣꯏꯅ ꯁꯨꯔꯨꯡ ꯑꯗꯨꯗ ꯆꯪꯉꯛꯄ ꯃꯇꯝꯗꯗꯤ ꯃꯃꯥꯡꯗ ꯃꯣꯏꯅ ꯃꯐꯝ ꯑꯗꯨꯗ ꯂꯥꯛꯑꯝꯕꯒ ꯃꯥꯟꯅꯗꯕꯒꯤ ꯃꯑꯣꯡꯗ ꯁꯨꯔꯨꯡ ꯑꯗꯨꯒꯤ ꯐꯛꯂꯥꯡ ꯑꯗꯨ ꯏꯅ ꯄꯨꯡꯆꯥꯏ ꯆꯥꯏꯔꯒ ꯇꯩꯕ ꯎꯔꯝꯃꯤ꯫ ꯑꯗꯨꯒ ꯑꯄꯨꯝ ꯑꯁꯥꯒꯤ ꯃꯅꯝꯁꯨ ꯅꯝꯃꯝꯃꯤ꯫ ꯊꯣꯏꯕꯤ, ꯃꯐꯝꯁꯦ ꯑꯩꯈꯣꯏꯅ ꯑꯍꯥꯟꯕ ꯂꯥꯛꯈꯤꯕꯗꯒꯤꯗꯤ ꯈꯔ ꯈꯦꯠꯅꯔꯦ꯫ ꯑꯗꯨꯒꯅꯦ, ꯀꯅꯥꯒꯨꯝꯕ ꯑꯃꯅ ꯑꯩꯈꯣꯏꯅ ꯇꯧꯔꯤꯕꯁꯦ ꯂꯣꯟꯅ ꯌꯦꯡꯕꯁꯨ ꯃꯥꯜꯂꯤ꯫ ꯏꯈꯪ ꯈꯪꯍꯧꯗꯅ ꯁꯨꯔꯨꯡ ꯑꯗꯨꯒꯤ ꯅꯨꯡ ꯃꯔꯛꯇꯒꯤ ꯁꯔꯨ ꯁꯔꯥꯡ ꯉꯥꯛꯇ ꯑꯣꯏꯕ ꯃꯌꯥꯝ ꯑꯃ ꯊꯣꯛꯇꯨꯅ ꯃꯈꯣꯏ ꯇꯝꯅ ꯂꯥꯛꯄ ꯃꯈꯣꯏꯅ ꯎꯔꯝꯃꯤ꯫ ꯑꯁꯤꯒꯤ ꯁꯔꯨ ꯁꯔꯥꯡ ꯃꯌꯥꯝꯁꯦ ꯃꯌꯥꯅ ꯁꯦꯝꯒꯠꯄ ꯃꯥꯒꯤ ꯂꯥꯟꯃꯤ ꯁꯣꯏꯗꯅ ꯑꯣꯏꯔꯝꯒꯅꯤ꯫